ꯄꯥꯡꯈ꯭ꯔꯦ꯫ ꯉꯁꯤ 18 ꯍꯥꯏꯕꯅꯤꯅ ꯃꯌꯥꯝ ꯄꯨꯝꯅꯃꯛ ꯃꯄꯥꯕꯨꯡꯁꯨ ꯆꯥꯅꯅꯕ ꯊꯧꯔꯥꯡ ꯇꯧꯏ꯫ ꯊꯧꯔꯥꯡ ꯂꯣꯏꯕꯒ ꯆꯥꯛ ꯏꯟꯖꯥꯡꯗꯣ ꯃꯄꯥꯕꯨꯡꯒꯤ ꯃꯅꯥꯛꯇ ꯄꯨꯁꯤꯜꯂꯛꯂꯒ ꯍꯥꯏꯔꯛꯏ, "ꯄꯥꯕꯨꯡ, ꯆꯥꯛꯁꯦ ꯁꯥꯔꯤꯉꯩꯗ ꯆꯥꯍꯧꯁꯤ, ꯑꯩ ꯏꯜꯂꯛꯀꯦ꯫" ꯃꯄꯥꯕꯨꯡꯅ ꯍꯜꯂꯛꯏ, "ꯅꯪꯗꯤ ꯆꯥꯔꯛꯂꯕ꯭ꯔꯥ?" "ꯆꯥꯔꯛꯂꯦ꯫" "ꯆꯥꯔꯛꯂꯕꯁꯨ ꯈꯔ ꯆꯥꯎ꯫" ꯁꯪꯕꯤꯅ ꯈꯨꯝꯂꯛꯏ, "ꯍꯣꯏ꯫" "ꯀꯔꯤꯅꯣ ꯊꯣꯡꯉꯤꯕ ꯃꯌꯥꯝꯗꯨꯅ?" "ꯑꯩꯗꯤ ꯀꯔꯤꯃꯠꯇ ꯆꯥꯅꯤꯡꯗꯦ꯫" ꯃꯇꯝ ꯆꯥꯅ ꯄ꯭ꯂꯦꯠꯐꯣꯝꯗ ꯆꯪꯉꯛꯂꯤ꯫ ꯇ꯭ꯔꯦꯟꯗ ꯀꯥꯈꯠꯄꯒ ꯐꯝꯐꯝ ꯃꯌꯥꯗ ꯌꯥꯝꯅ ꯃꯇꯠ ꯆꯥꯅ ꯐꯝꯐꯝ ꯑꯃ ꯐꯪꯗꯨꯅ ꯐꯝꯈꯤ꯫ ꯄꯣꯀꯦꯠꯇꯒꯤ ꯃꯣꯕꯥꯏꯜ ꯄꯨꯊꯣꯛꯂꯒ ꯍꯦꯠꯐꯣꯟꯗꯣ ꯅꯥꯀꯣꯡꯗ ꯄꯥꯟꯁꯤꯜꯂꯒ ꯏꯁꯩ ꯇꯥꯔꯝꯃꯤ꯫ ꯀꯔꯤꯅꯣ ꯖꯪꯁꯟ ꯌꯧꯈꯤ? ꯚꯥꯞ ꯇꯥꯍꯧꯗꯦ꯫ ꯃꯌꯥꯝꯒꯤ ꯃꯐꯝꯗ ꯑꯩꯍꯥꯛꯀꯤ ꯋꯥꯔꯤ ꯃꯆꯥ ꯂꯥꯟꯊꯣꯛꯆꯒꯦ꯫ ꯑꯩꯍꯥꯛꯀꯤ ꯋꯥꯔꯤ ꯃꯆꯥꯒꯤ ꯃꯃꯤꯡ ꯅꯥꯊꯩꯈ꯭ꯔꯕ ꯄꯨꯟꯁꯤ ꯂꯝꯕꯤ꯫ ꯆꯟꯗ꯭ꯔꯤꯀꯥ ꯃꯈꯨꯠꯇ ꯂꯩꯒꯤ ꯄꯣꯂꯥꯡꯗꯨ ꯄꯥꯏꯔꯗꯨꯅ ꯀꯥꯁꯝꯒꯤ ꯃꯟꯗꯤꯔꯒꯤ ꯅꯥꯀꯟꯗ ꯂꯩꯔꯤꯕ ꯂꯩꯀꯣꯜꯗꯨꯗ ꯇꯞꯅ ꯇꯞꯅ ꯆꯪꯂꯛꯏ꯫ ꯄꯨꯟꯁꯤꯗ ꯑꯁꯝꯗ ꯂꯦꯟꯖꯔꯨꯔꯒꯦ ꯈꯟꯖꯔꯕꯤ ꯃꯇꯥꯖꯤ ꯍꯥꯏꯅ ꯃꯤꯡꯊꯣꯜ ꯐꯪꯖꯔꯕꯤ ꯀꯌꯥꯁꯨ ꯃꯄꯨ ꯃꯥꯒꯤ ꯃꯐꯝꯗ ꯀꯠꯆꯅꯕ ꯅꯨꯃꯤꯗꯥꯡ ꯋꯥꯏꯔꯝꯒꯤ ꯁꯟꯙ꯭ꯌꯥ ꯑꯥꯔꯇꯤ ꯑꯃꯗꯤ ꯑꯌꯨꯛꯀꯤ ꯃꯪꯒꯂꯥꯔꯇꯤ, ꯙꯨꯞ ꯑꯥꯔꯇꯤ ꯄꯨꯝꯅꯃꯛ ꯄꯨꯡꯁꯤꯡ ꯅꯤꯌꯣꯝ ꯅꯥꯏꯅ ꯄꯨꯖꯥꯒꯤ ꯄꯣꯠꯂꯨꯝ ꯀꯌꯥ ꯁꯦꯝꯖ ꯁꯥꯖꯕ ꯈꯨꯗꯤꯡ ꯃꯇꯥꯖꯤꯁꯤꯡꯒꯤ ꯃꯊꯧꯅꯤ꯫ ꯄꯥꯎ ꯐꯥꯎꯅꯔꯒ ꯅꯪꯒꯤ ꯅꯨꯄꯥꯗꯨ ꯐꯪꯅꯅꯕ ꯊꯤꯔꯒꯦ, ꯑꯗꯨꯒ ꯊꯦꯝ ꯅꯧꯔꯒ ꯅꯪꯒꯤ ꯅꯅꯥꯛꯇ ꯄꯨꯔꯛꯄ ꯉꯝꯕ꯭ꯔꯥ ꯍꯣꯠꯅꯗꯨꯅ ꯌꯦꯡꯒꯦ꯫ ꯔꯥꯁꯤ ꯂꯩꯕꯤꯅꯤ꯫ ꯃꯇꯝꯒꯤ ꯃꯇꯨꯡ ꯏꯟꯅ ꯁꯅꯥ ꯂꯩꯁꯥꯕꯤ ꯐꯥꯔꯛꯂꯦ꯫ ꯃꯍꯥꯛꯀꯤ ꯔꯥꯁꯤꯅ ꯁꯨꯝꯍꯠꯂꯕ, ꯁꯨꯝꯍꯠꯄ ꯉꯝꯕ ꯃꯇꯧꯗꯨꯅ ꯃꯃꯥꯟꯅꯕꯤ ꯀꯌꯥꯅ ꯂꯩꯔꯝꯃꯤ꯫ ꯑꯆꯨꯝꯕꯗꯤ ꯃꯔꯨꯞ ꯖꯣꯏꯅ ꯍꯥꯏꯕꯤꯔꯤꯕ ꯏꯆꯥꯁꯤꯡꯁꯦ ꯋꯥꯅꯤꯡꯗꯦ, ꯌꯥꯍꯧꯅ ꯊꯦꯡꯂꯤꯕ꯫ ꯎꯕꯗ ꯃꯁꯥ ꯆꯞ ꯌꯨꯡꯅ ꯂꯦꯞꯂꯒ ꯌꯥꯝꯅ ꯊꯋꯥꯏ ꯌꯥꯎꯅ ꯑꯅꯥꯕꯗꯨꯒꯤ ꯑꯣꯛꯁꯤꯖꯦꯟ ꯍꯥꯞꯂꯤꯕ ꯃꯅꯥꯇꯣꯟꯒꯤ ꯑꯀꯣꯏꯕ ꯃꯈꯨꯜ, ꯃꯁꯥ, ꯃꯀꯣꯛꯇ ꯍꯨꯃꯥꯡ ꯍꯦꯛ ꯀꯥꯔꯛꯈꯤꯕꯗꯨ ꯐꯤ ꯑꯃꯣꯟꯕꯤ ꯃꯆꯥ ꯑꯃꯅ ꯇꯞꯅ ꯇꯞꯅ ꯌꯥꯝꯅ ꯄꯨꯛꯅꯤꯡꯗ ꯈꯜꯂꯤ, ꯀꯔꯤꯅꯣ ꯃꯁꯤꯕꯨ? ꯈꯨꯔꯥꯏꯒꯤ ꯂꯝꯂꯣꯡ ꯀꯩꯊꯦꯜꯕꯨ ꯈꯪꯗꯕꯁꯤꯕꯣ? ꯑꯗꯨꯒ ꯑꯃꯨꯛꯁꯨ ꯍꯪꯂꯨꯔꯤ, "ꯏꯆꯥꯕꯨ ꯀꯔꯤ ꯂꯝꯗꯒꯤꯅꯣ?" "ꯃꯣꯔꯦꯗꯒꯤꯅꯤ ꯏꯃꯥ, ꯍꯧꯖꯤꯛꯅ ꯊꯥꯡꯃꯩꯕꯟ ꯔꯤꯂꯤꯐ ꯀꯦꯝꯞꯇ ꯂꯩꯖꯕꯅꯤ꯫" ꯊꯣꯛꯂꯒ ꯑꯩꯅ ꯐꯠ ꯈꯨꯝꯃꯤ, "ꯑꯩ ꯈꯪꯕ ꯉꯝꯗ꯭ꯔꯦꯕꯣ꯫" ꯃꯈꯥ ꯇꯥꯔꯛꯏ, "ꯀꯗꯥꯏ ꯈꯪꯉꯅꯤꯒꯦ? ꯅꯣꯏꯗꯤ ꯅꯌꯨꯝꯒ ꯋꯥꯡꯅ ꯁꯥꯔꯗꯅ ꯌꯥꯝ ꯅꯨꯡꯉꯥꯏꯈ꯭ꯔꯦ꯫" ꯑꯃ ꯄꯤꯕ, ꯑꯗꯣ ꯃꯗꯨꯒꯤ ꯀꯩꯅꯣꯗꯨꯗ ꯑꯩꯈꯣꯏꯒꯤ ꯐꯣꯡꯗꯣꯛꯄꯤꯔꯤ꯫ ꯑꯗꯒꯤ ꯑꯩꯈꯣꯏꯒꯤ ꯍꯧꯖꯤꯛꯀꯤ ꯅꯨꯄꯤꯒꯤ ꯃꯔꯝꯗ, ꯑꯗꯨꯒ ꯃꯃꯥ ꯑꯩꯈꯣꯏꯒꯤ ꯀꯩꯅꯣꯅ ꯐꯣꯡꯗꯣꯛꯄꯤꯈꯤꯕꯗ, ꯒꯨꯋꯥꯍꯥꯇꯤꯒꯤ ꯑꯩꯈꯣꯏ ꯄꯥꯕꯤꯈꯤꯕꯗꯣ, ꯉꯁꯥꯏ ꯄꯥꯈꯤꯕꯅꯤ꯫ ꯃꯥꯒꯤꯅ ꯌꯥꯝꯅ ꯃꯃꯥ ꯑꯃ ꯑꯣꯏꯕꯒꯤ ꯃꯥꯒꯤ ꯊꯃꯣꯏꯒꯤ ꯃꯁꯛꯇꯣ ꯌꯥꯝ ꯐꯖꯅ ꯐꯣꯡꯗꯣꯛꯄꯤꯈꯤ꯫ ꯑꯗꯒꯤ ꯑꯃ ꯑꯩꯈꯣꯏꯒꯤ ꯀꯩꯅꯣꯒꯤꯁꯤ ꯃꯥꯒꯤ ꯑꯣꯖꯥ, ꯑꯗꯨꯅ ꯁꯨꯃꯥꯏꯅ ꯇꯧꯗꯅ ꯑꯩꯈꯣꯏꯒꯤ ꯋꯥꯔꯤ ꯃꯆꯥꯁꯤ ꯑꯩꯈꯣꯏꯒꯤ ꯇꯣꯉꯥꯟ ꯇꯣꯉꯥꯟꯕ ꯑꯩꯈꯣꯏꯒꯤ ꯁꯛꯇꯝꯗ ꯁꯥꯒꯠꯂꯛꯄ, ꯑꯗꯨꯒ ꯑꯩꯈꯣꯏꯒꯤ ꯍꯧꯖꯤꯛ ꯍꯧꯖꯤꯛꯀꯤ ꯁꯣꯁꯤꯌꯦꯜ ꯄ꯭ꯔꯣꯕ꯭ꯂꯦꯝ ꯃꯌꯥꯝ ꯑꯃ ꯅꯩꯅꯔꯛꯄ, ꯑꯗꯨꯒ ꯐꯦꯃꯤꯂꯤꯒꯤ ꯀꯔꯤꯒꯤ ꯑꯩꯈꯣꯏꯒꯤ ꯌꯥꯝꯅ ꯑꯩꯈꯣꯏꯒꯤ ꯄꯨꯟꯁꯤꯒ ꯃꯔꯤ ꯂꯩꯅꯕ ꯀꯦꯔꯦꯛꯇꯔꯗ ꯁꯥꯒꯠꯂꯛꯄ ꯑꯩꯈꯣꯏ ꯋꯥꯔꯤ ꯃꯆꯥ ꯀꯌꯥ ꯑꯃꯁꯨ ꯌꯥꯎꯈꯤ꯫ ꯑꯗꯨꯅ ꯑꯩꯈꯣꯏꯅ ꯋꯥꯔꯤ ꯃꯆꯥꯁꯤ ꯑꯩꯈꯣꯏꯅ ꯇꯁꯦꯡꯅ WT ꯃꯄꯨꯝ ꯑꯃꯗꯨꯒꯤ ꯃꯁꯨꯡ 10 ꯀꯛꯄꯗꯨꯒꯤ ꯃꯆꯦꯠ ꯑꯃꯈꯛꯇꯤ, ꯃꯆꯦꯠ ꯑꯃꯈꯛꯇ, ꯑꯃꯈꯛꯇꯣ ꯑꯩꯈꯣꯏꯅ ꯋꯥꯔꯤ ꯃꯆꯥꯅꯦꯅ ꯊꯥꯏꯅ ꯑꯩꯈꯣꯏꯒꯤ ꯀꯩꯅꯣꯁꯤꯅ ꯍꯥꯏꯕꯤꯔꯛꯏ꯫ ꯅꯨꯡꯁꯤ ꯄꯥꯟꯗꯨꯡꯗꯤ ꯋꯥꯏꯇꯨꯝꯅꯈꯤꯗꯦ꯫ ꯃꯇꯝ ꯑꯗꯨꯗ ꯋꯥꯊꯣꯛ ꯂꯥꯟꯊꯣꯛ ꯀꯌꯥꯁꯨ ꯑꯣꯏꯈꯤꯕꯒꯤ ꯋꯥꯔꯤ ꯂꯩꯈꯤ꯫ ꯏꯕꯣꯜꯁꯨ ꯁꯅꯥꯊꯣꯏꯒꯤ ꯃꯔꯤ ꯃꯈꯣꯡ ꯊꯤꯕꯗ ꯂꯨꯅ ꯊꯣꯛꯈꯤꯗꯦ꯫ ꯇꯝꯕꯒꯤ ꯑꯃꯗꯤ ꯏꯃꯨꯡꯒꯤ ꯆꯥꯗꯤꯡꯗꯒꯤ ꯍꯩꯁꯤꯡꯅ ꯃꯥꯒꯤ ꯅꯨꯄꯤꯅ ꯈꯥ ꯄꯤꯔꯝꯅꯕ ꯍꯣꯠꯅꯖꯩ꯫ ꯑꯣꯖꯥ ꯁꯅꯥꯔꯥꯅꯤ ꯈ꯭ꯋꯥꯏ ꯇꯧꯅ ꯈꯣꯡꯒ꯭ꯔꯥꯎ ꯐꯨꯔꯤꯠ ꯂꯨꯞꯄꯕꯨꯗꯤ ꯐꯨꯔꯤꯠ ꯐꯩꯖꯣꯝ ꯁꯦꯠꯄꯅ ꯄꯥꯝꯖꯩ꯫ ꯅꯨꯡꯉꯥꯏꯔꯕ ꯅꯨꯡꯁꯤꯔꯕ ꯃꯪꯂꯥꯟ ꯑꯃꯗ ꯇꯥꯎꯔꯤꯕ ꯋꯥ ꯑꯣꯏꯔꯦ꯫ ꯅꯨꯡꯊꯤꯜ ꯉꯥꯏꯍꯥꯛ ꯄꯣꯊꯥꯕꯁꯤꯗ ꯇꯨꯝꯗꯦꯗ ꯑꯕꯣꯛ꯫ ꯑꯕꯣꯛꯁꯦ ꯊꯥꯏꯅꯒꯤ ꯃꯪ ꯑꯃ ꯃꯪꯂꯨꯔꯤꯕꯅꯤꯅꯦ꯫ ꯊꯥꯏꯅ ꯆꯥꯛꯀꯧꯕ ꯆꯠꯄꯒꯤ ꯗꯤꯋꯥꯂꯤꯒꯁꯨ ꯎꯔꯝꯃꯤꯕꯅꯤ꯫ ꯑꯩꯅ ꯃꯉꯣꯟꯗ ꯆꯦꯆꯦ ꯍꯥꯏꯅ ꯀꯧꯔꯝꯃꯤ꯫ ꯅꯣꯡꯃꯗꯤ ꯆꯦꯆꯦ ꯑꯩꯈꯣꯏ ꯑꯅꯤ ꯋꯥ ꯇꯥꯅꯔꯝꯃꯤ꯫ ꯄꯨꯖꯥꯒꯤ ꯐꯨꯔꯤꯠ ꯇꯨꯅꯕ ꯏꯃꯥꯟꯗꯧ ꯈꯣꯏꯒ ꯊꯔꯣꯏ ꯈꯨꯟꯕ ꯆꯠꯁꯤꯔꯥ ꯍꯥꯏꯗꯨꯅ ꯆꯦꯆꯦꯅꯁꯨ ꯆꯠꯁꯤ ꯋꯥꯔꯦꯞꯅꯔꯦ꯫ ꯃꯣꯗꯣꯟ ꯐꯖꯗꯦ꯫ ꯇꯨꯃꯤꯟꯅ ꯉꯥꯏꯍꯥꯛ ꯅꯣꯟꯊꯔꯒ ꯂꯩꯔꯒ ꯍꯥꯏꯔꯛꯏ, "ꯑꯣꯟꯊꯣꯛꯄꯅꯤ꯫ ꯆꯪꯂꯛꯀꯗꯕ ꯂꯩꯕ ꯁꯦꯟꯐꯝꯁꯤ ꯃꯇꯝ ꯆꯥꯅ ꯆꯪꯂꯛꯇꯕꯁꯨ꯫" ꯆꯦꯒꯥꯏ ꯆꯣꯡꯕꯤ ꯌꯨꯝꯁꯥꯕꯤ ꯑꯩꯈꯣꯏꯒꯤ ꯑꯉꯥꯡ ꯑꯣꯏꯔꯤꯉꯩ ꯄꯨꯟꯁꯤꯒꯤꯅꯤꯗꯣ꯫ ꯌꯥꯝꯅ ꯁꯥꯊꯤꯅ ꯁꯥ ꯁꯟꯗ ꯇꯧꯕꯒꯨꯝꯅ ꯐꯨꯕꯤꯈꯤ꯫ ꯂꯩꯀꯥꯏꯒꯤ ꯃꯃꯥꯡꯗ ꯀꯥꯕꯦꯔꯤ ꯏꯀꯥꯏꯕꯅ ꯁꯤꯅꯤꯡꯕ ꯐꯥꯎꯕ ꯄꯣꯛꯈꯤ꯫ ꯅꯣꯡꯉꯥꯜꯂꯤ꯫ ꯀꯥꯕꯦꯔꯤ ꯇꯨꯃꯤꯟꯅ ꯃꯆꯥꯕꯨ ꯆꯦꯠꯅ ꯀꯣꯟꯗꯨꯅ ꯆꯨꯞꯄꯤꯔꯝꯂꯒ ꯄꯤꯛꯂꯤꯕ ꯃꯆꯥꯅꯨꯄꯥ ꯆꯍꯤ 2ꯇ ꯐꯥꯔꯛꯂꯤꯕ ꯑꯗꯨꯕꯨ ꯅꯨꯡꯁꯤ ꯈꯪꯗꯕꯤ ꯑꯃꯒꯨꯝ ꯀꯥꯏꯔꯕ ꯊꯃꯣꯏꯕꯨ ꯆꯦꯠꯅ ꯀꯣꯟꯁꯤꯟꯖꯔꯒ ꯏꯍꯧꯔꯛꯄ ꯄꯤꯔꯥꯡꯒꯤ ꯅꯣꯡꯖꯨ ꯅꯝꯊꯦꯛꯇꯨꯅ ꯀꯅꯥ ꯈꯪꯍꯟꯗꯅ ꯃꯄꯥꯝꯗ ꯍꯜꯂꯛꯈꯤ꯫ ꯒꯥꯔꯤ ꯊꯧꯕ ꯈꯔ ꯈꯨꯠꯂꯣꯏꯕ ꯋꯥꯠꯄꯗꯨꯗ, ꯋꯥꯠꯄ ꯃꯇꯝꯗꯨꯗ ꯃꯅꯤꯡꯗ ꯐꯝꯕ ꯃꯃꯥꯟꯅꯕ ꯕꯣꯕꯤꯅ "ꯑꯩ ꯁꯥꯏꯠ ꯇꯧꯕꯤꯔꯒꯦ" ꯍꯥꯏꯗꯨꯅ ꯃꯌꯥꯝ ꯀꯨꯝꯊꯔꯒ ꯁꯥꯏꯠ ꯇꯧꯅꯅꯕ ꯒꯥꯔꯤꯗꯨ ꯃꯅꯤꯡ ꯍꯟꯖꯤꯜꯂꯤ꯫ ꯒꯥꯔꯤꯗꯨ ꯃꯅꯤꯡ ꯍꯟꯕꯗ ꯃꯁꯥꯒꯤ ꯒꯥꯔꯤ ꯅꯠꯇꯕꯅꯤꯅ ꯈꯨꯠꯂꯣꯏꯕ ꯋꯥꯠꯄꯗꯒꯤ ꯑꯦꯛꯁꯦꯂꯦꯇꯔꯗꯨ ꯍꯦꯟꯖꯤꯟꯅ ꯅꯦꯠꯁꯤꯟꯈꯤꯕ꯭ꯔꯥ ꯀꯩꯅꯣ, ꯃꯈꯣꯜ ꯍꯦꯟꯅ ꯊꯣꯛꯂꯛꯏ꯫ ꯃꯅꯤꯡꯗꯨꯗ ꯈꯔ ꯉꯝꯂꯞ ꯇꯧꯕꯒ ꯆꯀꯥꯗꯨ ꯁ꯭ꯂꯤꯞ ꯆꯠꯂꯒ ꯎꯪꯗꯨꯅ ꯂꯩ꯫ ꯏꯅꯥꯎꯆꯥꯗꯤ ꯄꯥꯈꯠꯆꯩ꯫ ꯂꯩꯇ ꯂꯩꯇ ꯁꯦꯀꯦꯟ ꯍꯦꯟ ꯒꯥꯔꯤꯗꯨ ꯃꯔꯨ ꯃꯔꯨ ꯁꯤꯖꯤꯟꯅꯖꯕꯅꯤ꯫ ꯃꯌꯥꯝ ꯑꯃꯨꯛꯇ ꯉꯥꯛꯄꯤꯌꯨ꯫ ꯃꯌꯥꯝ ꯃꯔꯨ ꯃꯔꯨ ꯁꯣꯟꯅꯔꯛꯏ꯫ "ꯊꯝꯆꯦꯠꯅꯅꯦ ꯍꯥꯏꯌꯦ, ꯊꯝꯆꯦꯠꯅꯅꯦ ꯍꯥꯏꯌꯦ꯫" ꯃꯌꯥꯝ ꯇꯥꯍꯟꯅꯔꯁꯤ꯫ ꯊꯥꯏꯅ ꯃꯃꯥꯡꯉꯩꯗ ꯎꯖꯥꯎ ꯑꯆꯧꯕ ꯑꯃꯒꯤ ꯃꯊꯛꯇ ꯄꯦꯕꯦꯠ ꯍꯥꯏꯕ ꯎꯆꯦꯛꯇꯨꯅ ꯃꯀꯣꯟ ꯁꯥꯔꯝꯃꯤ꯫ ꯄꯦꯕꯦꯠꯇꯨꯒꯤ ꯁꯣꯁꯦꯜ ꯁꯣꯁꯥꯏꯇꯤꯅ ꯃꯐꯝꯁꯤꯗꯩꯗ ꯄꯥꯡꯊꯣꯛꯄ ꯊꯧꯔꯝꯁꯤ ꯃꯁꯤꯕꯨ ꯎꯔꯨꯔꯒ, ꯊꯦꯡꯅꯔꯨꯔꯒ, ꯍꯩꯕ ꯍꯩꯇꯕꯒꯤ ꯋꯥꯐꯝ ꯅꯠꯇꯅ ꯋꯥꯔꯤ ꯃꯆꯥ ꯏꯅꯦꯅ ꯏꯕꯤꯔꯛꯏꯕ ꯐꯖꯕ ꯐꯖꯗꯕꯒꯤ ꯋꯥꯐꯝ ꯅꯠꯇꯦ꯫ ꯂꯧꯀ꯭ꯔꯥꯛꯄꯝ ꯑꯣꯡꯕꯤ ꯖꯁꯣꯃꯇꯤ ꯃꯥꯅ ꯀꯝꯗꯧꯕꯁꯤꯅ ꯏꯕꯣꯍꯜ ꯍꯥꯏꯕ ꯋꯥꯔꯤ ꯃꯆꯥꯅꯦꯅ ꯑꯃ ꯄꯥꯕꯤꯔꯝꯃꯦ꯫ ꯑꯗꯒꯤ ꯑꯇꯣꯞꯄꯅ ꯂꯣꯏꯇꯣꯡꯕꯝ ꯁꯨꯃꯤꯇꯥ ꯗꯦꯕꯤ ꯍꯥꯏꯕꯁꯤꯅ ꯅꯣꯛꯁꯤꯔꯥ ꯀꯞꯁꯤꯔꯥ ꯍꯥꯏꯕ ꯑꯃ ꯄꯥꯕꯤꯔꯝꯃꯦ꯫ ꯋꯥꯔꯤ ꯃꯆꯥ ꯑꯁꯤ ꯐꯖꯕ ꯐꯖꯗꯕꯒꯤ ꯋꯥꯐꯝ ꯅꯠꯇꯦ꯫ ꯁꯣꯔꯠ ꯁ꯭ꯇꯣꯔꯤ ꯁꯣꯁꯥꯏꯇꯤꯅ ꯃꯐꯝꯁꯤꯗ ꯂꯥꯛꯄ ꯃꯇꯝꯗ ꯃꯈꯣꯏꯗ ꯋꯥꯔꯤ ꯃꯆꯥ ꯑꯃ ꯏꯅꯤ ꯍꯥꯏꯕꯒꯤ ꯏꯟꯁꯄꯤꯔꯦꯁꯟ ꯑꯃ ꯃꯈꯣꯏꯅ ꯑꯩꯈꯣꯏꯅ ꯄꯤꯕ ꯉꯝꯃꯤꯕ, ꯑꯗꯨꯒ ꯃꯈꯣꯏꯅ ꯏꯅꯤꯅ ꯆꯣꯡꯊꯣꯔꯛꯏꯕꯁꯦ, ꯑꯩ ꯃꯁꯤꯒꯤꯗꯃꯛꯇ ꯑꯍꯥꯟꯕꯃꯛꯇꯗ ꯃꯈꯣꯏ ꯑꯅꯤꯕꯨ ꯑꯩꯅ ꯁꯣꯔꯠ ꯁ꯭ꯇꯣꯔꯤ ꯁꯣꯁꯥꯏꯇꯤꯒꯤ ꯃꯥꯏꯀꯩꯗꯒꯤ ꯅꯨꯡꯉꯥꯏꯕ ꯑꯃ ꯂꯣꯏꯅ ꯂꯣꯏꯅꯅ ꯍꯔꯥꯎ ꯇꯌꯥꯝꯕ ꯐꯣꯡꯗꯣꯛꯆꯔꯤ꯫